Laying low, no place to go. Sunlight dances through the window. Hi everyone, good morning. ꯑꯍꯟꯁꯨ ꯃꯥꯏꯅ ꯃꯈꯣꯡꯒꯗꯤ ꯃꯥꯜꯂꯦ꯫ ꯕꯥꯏ ꯕꯥꯏ, ꯕꯥꯏ ꯕꯥꯏ꯫ ꯆꯠꯂꯨꯒꯦ, ꯃꯥ꯫ ꯀꯌꯥꯝ ꯅꯨꯡꯁꯤꯗ꯭ꯔꯦ ꯌꯦꯡꯉꯨꯗꯣ꯫ ꯑꯣ, ꯍꯩꯅꯧ ꯃꯆꯥ꯫ ꯀꯌꯥꯝ ꯅꯨꯡꯁꯤ꯫ ꯌꯦꯡꯉꯨꯅꯦ꯫ ꯁꯤꯁꯨ ꯂꯩꯔꯦ꯫ ꯎꯏ꯫ ꯏꯃꯥ ꯕꯦꯝꯃ, ꯏꯃꯥ ꯕꯦꯝꯃ, ꯏꯃꯥ ꯕꯦꯝꯃ꯫ ꯅꯨꯡꯁꯤꯈꯔꯦ, ꯌꯦꯡꯉꯨꯅꯦ, ꯅꯨꯡꯁꯤꯈꯔꯦ꯫ ꯆꯤ, ꯆꯤ, ꯆꯤ꯫ ꯇꯧꯔꯤꯁꯦ ꯌꯦꯡꯉꯨꯅꯦ, ꯑꯥꯗꯁꯨ ꯂꯩꯔꯦꯅꯦ, ꯑꯅꯤ ꯑꯃ꯫ ꯌꯦꯡꯉꯨꯅꯦ, ꯁꯤꯅ ꯑꯉꯧꯕꯤ꯫ ꯁꯤ ꯑꯣꯏꯗ ꯀꯩꯁꯨ ꯇꯧꯔꯣꯏ꯫ ꯒꯥꯔꯤꯗ, ꯒꯥꯔꯤꯗ, ꯒꯥꯔꯤꯗ꯫ ꯑꯩ ꯃꯇꯨꯡ ꯏꯟꯅꯔꯦ꯫ ꯑꯩ ꯃꯇꯨꯡ ꯏꯟꯅꯔꯦ꯫ ꯑꯩ ꯃꯇꯨꯡ ꯏꯟꯅꯔꯦ꯫ ꯅꯨꯡꯁꯤꯗ꯭ꯔꯣ ꯌꯦꯡꯉꯨꯗꯣ? ꯑꯗꯨꯅ ꯑꯥꯗ ꯃꯃꯥ ꯐꯝ ꯂꯩꯔꯦꯅꯦ꯫ ꯑꯗꯨ ꯃꯄꯥ ꯃꯆꯥ ꯃꯃꯥꯡ ꯆꯠꯈꯔꯦ꯫ ꯀꯥꯏ ꯆꯠꯂꯤꯅꯣ? ꯁꯣꯝꯗ ꯌꯦꯡꯉꯣ꯫ ꯑꯩꯈꯣꯏ ꯍꯧꯖꯤꯛ ꯊꯣꯛꯑꯦ꯫ ꯏꯆꯥꯅꯨꯄꯥꯒꯤ ꯑꯦꯗꯃꯤꯁꯟ ꯇꯧꯕ꯫ ꯍꯣꯏ, ꯃꯃꯥꯡꯗ ꯌꯦꯡꯉꯣ ꯍꯥꯏꯅ꯫ ꯁꯦ ꯄꯥꯏꯔꯣ, ꯁꯦ꯫ ꯌꯧꯗꯣꯔꯦ ꯃꯌꯥꯝ꯫ There's an elephant, horse. Play. ये खेलो। Red, red elephant. Wow, very good. So, friend, পাৰিছে ন? পাৰিছে? आपका नाम क्या है? हाँ? आपका नाम क्या है? ꯆꯦꯟꯈ꯭ꯔꯦꯅꯦ꯫ ꯕꯣꯜ ꯁꯥꯟꯅꯔꯕꯅꯤ꯫ ꯑꯉꯥꯡ ꯁꯥꯟꯅꯍꯟꯒꯦ꯫ ꯃꯊꯟꯇꯒ ꯁꯥꯟꯅꯔꯤꯁꯦ ꯌꯦꯡꯉꯨ꯫ सब घूरेगा, सब। Wow, very good, very good. ꯃꯥꯒꯤ ꯃꯦꯝꯅ ꯆꯣꯀꯣꯂꯦꯠ ꯑꯃ ꯄꯤꯕꯤꯔꯦ꯫ ꯍꯦꯟꯖꯥꯡ ꯅꯥꯄꯤ ꯂꯩꯈꯤꯒꯦ꯫ ꯁꯤ ꯐꯨꯜ ꯀꯣꯕꯤ ꯌꯣꯟꯕ꯭ꯔꯥ? ꯐꯨꯜ ꯀꯣꯕꯤ ꯌꯣꯟꯕ꯭ꯔꯥ? বাইগান কত করে? ꯍꯥꯎꯕ? ꯍꯧꯒꯠꯂꯨ, ꯍꯧꯒꯠꯂꯨ, ꯂꯦꯞꯄꯣ, ꯂꯦꯞꯄꯣ꯫ ꯑꯗꯣ ꯏꯆꯥꯅꯨꯄꯥꯁꯦꯀꯣ ꯉꯁꯥꯏ ꯁꯥꯟꯅꯕꯗꯨꯒꯅꯦ ꯆꯠꯂꯁꯤ ꯍꯥꯏꯅ ꯌꯥꯗ꯭ꯔꯤꯕ꯫ ꯃꯥ ꯑꯗꯨꯝ ꯂꯩꯍꯧꯒꯦ, ꯁꯥꯟꯅꯒꯦꯅꯅꯦ ꯇꯧꯔꯤꯕꯅꯦ ꯉꯁꯥꯏ꯫ ꯑꯗꯣ ꯍꯧꯖꯤꯛ ꯄꯨꯅ ꯂꯥꯛꯑꯦ꯫ ꯉꯁꯤꯗꯤ ꯑꯗꯨꯝ ꯑꯦꯗꯃꯤꯁꯟ ꯇꯧꯕꯅꯤꯅꯅꯦ꯫ ꯑꯗꯣ ꯖꯅꯋꯥꯔꯤꯗꯩꯗꯤ ꯑꯗꯨꯝ ꯀ꯭ꯂꯥꯁ ꯍꯧꯔꯅꯦꯕ꯫ ꯑꯗꯨꯝ ꯑꯉꯥꯡ ꯃꯌꯥꯝꯒꯅꯦ ꯁꯥꯟꯅꯍꯟꯕ ꯑꯗꯨꯃꯥꯏꯅꯅꯤ ꯑꯗꯨꯝ꯫ ꯃꯌꯥꯝ, ꯉꯁꯤꯗꯤ ꯄꯅꯤꯔ ꯑꯣꯏꯅ ꯊꯣꯡꯖꯔꯒꯦ꯫ ꯑꯗꯣ ꯑꯩꯈꯣꯏ ꯍꯜꯂꯛꯄꯗꯁꯨ ꯃꯇꯝꯁꯦ ꯊꯦꯡꯉꯦꯕꯀꯣ꯫ ꯑꯗꯣ ꯍꯩꯖꯥꯡꯁꯦ ꯃꯃꯥ ꯃꯄꯥꯅꯁꯨ ꯃꯣꯏ ꯁꯦꯝꯅ ꯊꯝꯕꯤꯔꯝꯃꯦ꯫ ꯑꯩꯁꯦ ꯖꯥꯡ ꯖꯥꯡꯅꯁꯨ ꯊꯣꯡꯅꯅꯕ ꯇꯧꯔꯤꯅꯦꯕꯀꯣ, ꯃꯇꯝꯁꯦ ꯊꯦꯡꯖꯤꯜꯂꯛꯑꯦ ꯍꯥꯏꯅꯅꯦ꯫ ꯀꯣ, ꯆꯥꯛ ꯍꯦꯟꯖꯥꯡ ꯊꯣꯡꯅꯕ ꯇꯧꯔꯦ ꯍꯧꯖꯤꯛꯁꯦ꯫ ꯑꯗꯣ ꯏꯆꯥꯅꯨꯄꯥꯒꯤꯗꯤ ꯁꯪꯒꯣꯝ ꯁꯥꯍꯜꯂꯦꯕꯀꯣ, ꯑꯗꯨꯅ ꯃꯥꯒꯤꯗꯤ ꯉꯁꯤꯁꯦ ꯆꯥꯛꯀ ꯁꯪꯒꯣꯝꯒ ꯑꯣꯏꯅ ꯑꯗꯨꯝ ꯄꯤꯖꯔꯅꯤ꯫ ꯌꯥꯝ ꯄꯥꯝꯖꯩꯌꯦꯕꯀꯣ ꯁꯪꯒꯣꯝꯒ ꯆꯥꯛꯀ ꯆꯥꯕ꯫ ꯍꯧꯖꯤꯛꯁꯦ ꯍꯩꯖꯥꯡ ꯊꯣꯡꯕꯁꯨ ꯂꯣꯏꯁꯜꯂꯦ, ꯑꯗꯨꯒ ꯑꯁꯤꯅ ꯏꯆꯥꯅꯨꯄꯥ ꯆꯥꯅꯕꯩꯅꯦꯅꯅꯦ ꯃꯥꯒꯤꯗꯃꯛꯇ ꯇꯣꯉꯥꯟꯅ ꯑꯩꯅ ꯄꯅꯤꯔ ꯈꯔ ꯉꯧꯅ ꯈꯥꯛꯍꯧꯕꯅꯦ꯫ ꯑꯗꯨꯒ ꯍꯧꯖꯤꯛꯀꯤꯗꯤ ꯑꯩ ꯁꯪꯒꯣꯝꯒ ꯆꯥꯛꯀꯁꯦ ꯑꯣꯏꯅ ꯄꯤꯖꯔꯅꯤ꯫ ꯁꯦ, ꯁꯦ, ꯃꯃꯥ ꯃꯤꯠꯂꯛꯀꯦ, ꯃꯃꯥ ꯃꯤꯠꯂꯛꯀꯦ꯫ ꯁꯦ, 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 ꯍꯅꯨꯀ ꯀꯣꯆꯤ, ꯍꯅꯨꯀ ꯀꯣꯆꯤ, ꯁꯦ, ꯃꯃꯥꯒ꯫ ꯁꯤ ꯄꯥꯏꯌꯨ, ꯁꯤꯅ, ꯌꯦꯠꯅ, ꯌꯦꯠꯅ꯫ ꯅꯈꯣ, ꯇꯞꯅ, ꯇꯞꯅ꯫ ꯁꯦ꯫ ꯊꯥꯗꯔꯦ, ꯂꯣꯏ ꯊꯥꯗꯔꯦ꯫ ꯃꯃꯝ ꯊꯥꯗꯔꯦ꯫ ꯊꯥꯗꯗꯕꯤꯗ ꯐꯖꯅ ꯆꯥꯁꯤ꯫ ꯑꯝ ꯇꯧꯁꯤ꯫ ꯄꯥꯏꯔꯨꯁꯦ ꯃꯈꯨꯠꯇ꯫ ꯃꯥꯏ ꯕꯦꯝꯃ, ꯃꯥꯏ ꯕꯦꯝꯃ꯫ ꯇꯣꯜꯂꯦꯅꯦ꯫ ꯍꯥꯎꯔꯤꯅꯦ꯫ ꯃꯌꯥꯝ, ꯑꯩꯅꯅꯦ ꯑꯣꯔꯗꯔ ꯇꯧꯈꯤꯕꯅꯦ, ꯑꯗꯣ ꯊꯨꯡꯅꯔꯦ꯫ ꯑꯗꯣ ꯌꯦꯡꯍꯜꯂꯛꯀꯦ ꯃꯌꯥꯝ, ꯀꯔꯤ ꯄꯣꯠ ꯆꯩꯅꯣ ꯑꯩꯅ ꯁꯤꯁꯦ꯫ ꯃꯌꯥꯝ ꯌꯦꯡꯍꯟꯖꯔꯛꯀꯦ꯫ ꯑꯁꯤ ꯄꯣꯠ ꯆꯩꯁꯦ ꯅꯍꯥꯟ ꯑꯩꯅ ꯑꯣꯔꯗꯔ ꯇꯧꯈꯤꯕꯅꯦꯕ꯫ ꯑꯗꯣ ꯊꯥꯕꯗ ꯌꯦꯡꯒꯦ꯫ ꯌꯦꯡꯃꯤꯟꯅꯁꯤ ꯃꯌꯥꯝ꯫ ꯑꯩ ꯍꯧꯖꯤꯛ ꯑꯁꯤꯗ ꯑꯣꯏꯅ ꯂꯥꯛꯑꯒꯅꯦ ꯚꯤꯗꯤꯑꯣꯁꯦ ꯅꯝꯖꯔꯦ꯫ ꯁꯣꯅꯤꯁꯦ ꯑꯗꯨꯝ ꯃꯌꯦꯛ ꯈꯔ ꯁꯦꯡꯕ ꯋꯥꯠꯂꯦꯕ, ꯃꯝꯕ ꯑꯗꯨꯃꯥꯏꯅ ꯇꯧꯔꯦ꯫ ꯑꯗꯣ ꯁꯤꯒ ꯂꯩꯖꯔꯦ ꯐꯨꯔꯤꯠꯇꯣ꯫ ꯁ꯭ꯋꯦꯇꯔꯅꯤ ꯑꯗꯨꯝ, ꯀꯩꯅꯣ, ꯍꯥꯏꯗꯤ ꯇꯨꯕꯤ ꯌꯥꯎꯕꯤꯅꯦ, ꯇꯨꯕꯤ ꯌꯥꯎꯕꯤ ꯁ꯭ꯋꯦꯇꯔꯅꯤ꯫ ꯁꯤꯒ ꯂꯩꯔꯦ꯫ ꯁꯤꯒ ꯁ꯭ꯋꯦꯇꯔ ꯂꯩꯔꯦ꯫ ꯁꯤꯒꯅ ꯈꯣꯡꯒ꯭ꯔꯥꯎ ꯂꯩꯔꯦ꯫ ꯈꯣꯡꯒ꯭ꯔꯥꯎꯁꯦ ꯗꯤꯖꯥꯏꯟ ꯌꯥꯎꯕꯤ ꯈꯣꯡꯒ꯭ꯔꯥꯎꯅꯤ꯫ ꯑꯩ ꯄꯥꯝꯃꯦꯅ ꯐꯖꯕꯗꯨꯒꯅꯦ, ꯐꯖꯩꯌꯦꯅꯅꯦ ꯑꯁꯤ ꯂꯩꯔꯤꯕ, ꯑꯣꯔꯗꯔ ꯇꯧꯁꯟꯈ꯭ꯔꯤꯕꯅꯦ, ꯐꯖꯩꯌꯦꯅꯅꯦ꯫ ꯑꯗꯨꯒ ꯃꯌꯥꯝꯀꯣ, ꯅꯍꯥꯟ ꯕꯖꯥꯔ ꯆꯠꯂꯨꯕꯗꯣ, ꯑꯗꯨꯒ ꯁ꯭ꯋꯦꯇꯔ ꯑꯍꯨꯝꯈꯛꯅꯦꯕ ꯂꯩꯔꯛꯏꯗꯣ꯫ ꯑꯗꯣ ꯉꯁꯤꯒꯤ ꯉꯁꯤ ꯑꯦꯗꯃꯤꯁꯟ ꯇꯧꯕꯗꯁꯨ ꯑꯃ ꯂꯤꯠꯈꯔꯦ꯫ ꯑꯗꯨꯒ ꯍꯧꯖꯤꯛ ꯆꯥꯛ ꯄꯤꯖꯕꯗ ꯑꯃ ꯂꯤꯠꯄꯗꯣ ꯑꯗꯨꯗꯨꯅ ꯌꯨꯝꯗ ꯂꯤꯠꯅꯕꯩꯅꯦ꯫ ꯃꯌꯥꯝ, ꯑꯁꯤꯒꯤ ꯗ꯭ꯔꯥꯏ ꯁꯃꯣꯁꯥꯁꯦꯀꯣ, ꯑꯁꯤꯁꯦ ꯑꯍꯥꯟꯕꯅꯤ ꯃꯥ ꯂꯩꯔꯛꯏꯁꯦ꯫ ꯑꯁꯤ ꯑꯩ ꯎꯗꯤ ꯎꯔꯦꯕꯀꯣ, ꯑꯗꯣ ꯅꯣꯡꯐꯧꯗꯤ ꯆꯥꯅꯗꯤ ꯌꯦꯡꯉꯨꯗ꯭ꯔꯤ꯫ ꯑꯗꯣ ꯃꯥ ꯉꯁꯤꯁꯦ ꯂꯩꯔꯦ꯫ ꯍꯥꯏꯗꯤ ꯏꯆꯥꯅꯨꯄꯥꯒꯤꯅꯦ ꯕꯤꯁꯀꯨꯠꯀ ꯑꯗꯒꯤ ꯑꯩꯈꯣꯏꯒꯤ ꯊꯨꯝꯖꯥꯛꯄꯤ ꯕꯤꯁꯀꯨꯠꯁꯦ ꯑꯁꯤꯒ ꯑꯗꯒꯤ ꯑꯩꯈꯣꯏꯒꯤ ꯆꯨꯝꯅꯒꯤ ꯁꯨꯃꯥꯏꯅ ꯕꯤꯁꯀꯨꯠꯁꯦꯀꯣ, ꯃꯥ ꯏꯆꯥꯅꯨꯄꯥꯁꯦ ꯑꯗꯨꯝ ꯄꯥꯝꯃꯦꯅꯅꯦ ꯃꯥꯒꯤꯗꯃꯛꯇ ꯂꯩꯔꯛꯄꯗ ꯑꯁꯤꯒꯤ ꯗ꯭ꯔꯥꯏ ꯁꯃꯣꯁꯥꯁꯦꯀꯣ, ꯑꯁꯤꯁꯨ ꯃꯥ ꯌꯥꯎꯔꯛꯄꯅꯦꯕ꯫ ꯑꯗꯣ ꯑꯍꯥꯟꯕ ꯆꯥꯗꯣꯏꯅꯤ ꯑꯁꯤꯁꯦ, ꯍꯥꯎꯕ꯭ꯔꯥ ꯌꯦꯡꯒꯦ꯫ ꯁꯟꯗꯥꯒꯤ ꯑꯣꯏꯅ ꯑꯗꯨꯝ ꯆꯥꯒ ꯑꯣꯏꯅ ꯊꯛꯑꯒꯦꯀꯣ꯫ ꯑꯗꯣ ꯄꯦꯀꯦꯠꯁꯤꯗ ꯑꯁꯤ ꯇꯔꯦꯠꯈꯛ ꯌꯥꯎꯔꯝꯃꯦꯕ꯫ ꯌꯥꯝꯅꯕꯨꯗꯤ ꯆꯥꯎꯕ ꯅꯠꯇꯦ ꯑꯁꯤꯒꯤ ꯁꯃꯣꯁꯥꯁꯦ, ꯑꯗꯨꯝ ꯄꯤꯛꯑꯦꯕꯀꯣ, ꯌꯥꯝꯅ ꯆꯥꯎꯗꯦ꯫ ꯑꯗꯨꯒ ꯃꯌꯥꯝ, ꯑꯁꯤꯒꯤ ꯁꯃꯣꯁꯥꯁꯤꯒꯤ ꯃꯅꯨꯡꯗ ꯍꯋꯥꯏ ꯑꯣꯏꯅ ꯌꯥꯎꯔꯤ꯫ ꯑꯗꯣ ꯍꯥꯎꯗꯤ ꯑꯗꯨꯝ ꯍꯥꯎꯔꯤ, ꯃꯥꯒꯤ ꯃꯍꯥꯎꯁꯦ ꯑꯗꯨꯝ ꯇꯣꯉꯥꯜꯂꯦꯕꯀꯣ, ꯁꯃꯣꯁꯥꯒꯤ ꯃꯍꯥꯎꯁꯦ ꯇꯣꯉꯥꯜꯂꯦ꯫ ꯑꯗꯣ ꯃꯌꯥꯝ, ꯚꯤꯗꯤꯑꯣꯁꯦ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯚ꯭ꯂꯣꯒꯇ ꯑꯃꯨꯛ ꯊꯦꯡꯅꯔꯁꯤ ꯃꯌꯥꯝ꯫ ꯕꯥꯏ ꯕꯥꯏ꯫